ꯁꯨꯔꯦꯁ ꯀꯨꯃꯥꯔꯒꯤ ꯐꯣꯇꯣ ꯁꯦꯝꯗꯣꯛ ꯁꯥꯗꯣꯛꯄꯒꯤ ꯃꯥꯌꯣꯛꯇ ꯄꯨꯂꯤꯁꯇ ꯋꯥꯀꯠꯈ꯭ꯔꯦ꯫ ꯁꯛꯈꯪꯗꯕꯁꯤꯡꯅ ꯐꯨꯔꯝꯕꯗꯒꯤ ꯔꯥꯖ ꯃꯦꯗꯤꯁꯤꯇꯤꯗ ꯑꯔꯨꯕ ꯐꯤꯕꯝꯗ ꯂꯥꯏꯀꯠꯅꯔꯤꯕ ꯃꯌꯥꯡꯂꯥꯡꯕꯝ ꯁꯨꯔꯦꯁ ꯀꯨꯃꯥꯔꯒꯤ ꯐꯣꯇꯣꯁꯤꯡꯗ ꯂꯥꯟꯅ ꯎꯍꯟꯅꯕ ꯃꯑꯣꯡꯗ ꯁꯦꯝꯗꯣꯛ ꯁꯥꯗꯣꯛꯇꯨꯅ ꯁꯣꯁꯤꯌꯦꯜ ꯃꯤꯗꯤꯌꯥꯒꯤ ꯐꯦꯁꯕꯨꯛ ꯑꯦꯀꯥꯎꯟꯠ ꯑꯃꯗ ꯑꯞꯂꯣꯗ ꯇꯧꯔꯛꯄ ꯌꯥꯎꯔꯦ ꯍꯥꯏꯅ BJYM Manipur ꯄ꯭ꯔꯗꯦꯁꯀꯤ ꯂꯤꯒꯦꯜ ꯑꯦꯗꯚꯥꯏꯖꯔꯅ SP Imphal ꯋꯦꯁꯇ ꯑꯏꯕ ꯀꯝꯄ꯭ꯂꯦꯟ ꯔꯤꯄꯣꯔꯠ ꯑꯃ ꯉꯔꯥꯡ ꯄꯤꯁꯤꯟꯈ꯭ꯔꯦ ꯍꯥꯏꯔꯦ꯫ ꯔꯤꯄꯣꯔꯠ ꯑꯗꯨꯗ M Suresh Kumar BJP Manipur ꯄ꯭ꯔꯗꯦꯁꯀꯤ ꯋꯥꯉꯥꯡꯂꯣꯏ ꯑꯃ ꯑꯣꯏꯕꯗ ꯅꯠꯇꯅ ꯃꯍꯥꯛꯄꯨ ꯍꯥꯠꯅꯅꯕ ꯍꯣꯠꯅꯔꯝꯕꯗꯒꯤ ꯑꯔꯨꯕ ꯐꯤꯕꯝꯗ ꯂꯥꯏꯀꯠꯅꯔꯤꯕꯅꯤ ꯍꯥꯏꯅꯁꯨ ꯐꯣꯡꯗꯣꯛꯈꯤ꯫ ꯂꯣꯏꯅꯅ ꯊꯧꯑꯣꯡ ꯑꯁꯤꯗ ꯆꯦꯟꯅꯕꯁꯤꯡꯒꯤ ꯃꯊꯛꯇ ꯂꯣꯒꯤ ꯑꯣꯏꯕ ꯊꯕꯛ ꯂꯧꯈꯠꯄꯤꯌꯨ ꯍꯥꯏꯅꯁꯨ ꯐꯣꯡꯗꯣꯛꯈꯤ꯫ ꯄꯣꯄꯤꯂꯥꯜ, ꯀꯪꯒ꯭ꯔꯦꯁꯅ ꯂꯣꯠꯁꯤꯟꯒꯅꯨ, ꯁꯔꯦꯟꯗꯔ ꯇꯧꯍꯜꯂꯨ, BJYM꯫ Manipur Pradesh Congress committee, MPCCꯒꯤ ꯌꯨꯊꯀꯤ ꯄ꯭ꯔꯁꯤꯗꯦꯟꯠ ꯀꯪꯒ꯭ꯔꯦꯁꯅ ꯂꯣꯠꯁꯤꯟꯗꯨꯅ ꯊꯝꯒꯅꯨ, ꯃꯤꯌꯥꯝ ꯃꯥꯡꯗ ꯁꯔꯦꯟꯗꯔ ꯇꯧꯍꯜꯂꯨ ꯍꯥꯏꯅ ꯚꯥꯔꯇꯤꯌ ꯖꯅꯇꯥ ꯃꯣꯔꯆꯥ, BJYM Imphal ꯁꯦꯟꯇ꯭ꯔꯦꯜꯒꯤ ꯗꯤꯁꯇ꯭ꯔꯤꯛ ꯄ꯭ꯔꯁꯤꯗꯦꯟꯠ ꯁꯅꯁꯝ ꯁꯨꯔꯖꯤꯠ ꯁꯤꯡꯍꯅ ꯐꯣꯡꯗꯣꯔꯛꯂꯦ꯫ ꯊꯥ ꯑꯁꯤꯒꯤ 9ꯒꯤ ꯅꯨꯃꯤꯗꯥꯡꯗ ꯚꯥꯔꯇꯤꯌ ꯖꯅꯇꯥ ꯄꯥꯔꯇꯤ, BJP Manipur ꯄ꯭ꯔꯗꯦꯁꯀꯤ ꯁ꯭ꯄꯣꯛꯁꯄꯥꯔꯁꯟ ꯑꯣꯏꯔꯤꯕ ꯃꯌꯥꯡꯂꯥꯡꯕꯝ ꯁꯨꯔꯦꯁ ꯀꯨꯃꯥꯔ ꯑꯃꯗꯤ BJYMꯒꯤ ꯁꯦꯀ꯭ꯔꯦꯇꯔꯤ ꯑꯦꯂꯦꯛꯁ ꯅꯤꯉꯣꯝꯕꯕꯨ ꯅꯣꯡꯃꯩ ꯆꯤꯟꯗꯣꯜꯗ ꯒꯥꯔꯤ ꯈꯥꯝꯍꯜꯂꯒ ꯑꯃꯝꯕ ꯃꯐꯝ ꯑꯃꯗ ꯆꯤꯡꯊꯔꯒ ꯁꯤꯕ ꯌꯥꯕ ꯃꯑꯣꯡꯗ ꯐꯨꯔꯒ ꯍꯨꯟꯗꯣꯛꯂꯝꯕ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯏ꯫ ꯅꯣꯡꯃꯩ ꯁꯤꯖꯤꯟꯅꯗꯨꯅ ꯁꯤꯕ ꯌꯥꯕ ꯃꯑꯣꯡꯗ ꯇꯝꯊꯤꯅ ꯐꯨꯔꯝꯕ ꯑꯗꯨꯕꯨ ꯌꯥꯅꯤꯡꯗꯕ ꯐꯣꯡꯗꯣꯛꯇꯨꯅ ꯉꯔꯥꯡ ꯀꯦꯀ꯭ꯔꯨꯄꯥꯠꯀꯤ ꯖꯣꯃꯤꯕꯤꯂꯥ ꯅꯣꯔꯊ AOCꯗ BJYMꯅ ꯁꯤꯟꯗꯨꯅ ꯉꯔꯥꯡ ꯋꯥꯀꯠ ꯃꯤꯐꯝ ꯆꯠꯊꯔꯤꯕꯅꯤ꯫ ꯊꯧꯗꯣꯛ ꯑꯁꯤꯗ ꯍꯛꯊꯦꯡꯅꯅ ꯆꯦꯟꯅꯔꯤꯕ ꯌꯨꯊ ꯀꯪꯒ꯭ꯔꯦꯁꯀꯤ ꯄ꯭ꯔꯁꯤꯗꯦꯟꯠ ꯄꯣꯄꯤꯂꯥꯜ ꯂꯩꯉꯥꯛ ꯑꯁꯤꯅ ꯐꯥꯗꯨꯅ ꯆꯞ ꯆꯥꯕ ꯆꯩꯔꯥꯛ ꯄꯤꯕꯤꯌꯨ ꯍꯥꯏꯈꯤ꯫ ꯁꯣꯛꯄꯗꯒꯤ ꯔꯥꯖ ꯃꯦꯗꯤꯁꯤꯇꯤꯗ ꯂꯥꯏꯀꯠꯅꯔꯤꯕ ꯁꯨꯔꯦꯁ ꯀꯨꯃꯥꯔ ꯑꯃꯗꯤ ꯑꯦꯂꯦꯛꯁ ꯇꯝꯊꯤꯅ ꯐꯨꯔꯝꯕ ꯀꯟꯗꯦꯝ ꯇꯧꯏ꯫ ꯊꯧꯗꯣꯛ ꯑꯁꯤꯗ ꯍꯛꯊꯦꯡꯅꯅ ꯆꯦꯟꯅꯔꯤꯕ ꯄꯣꯄꯤꯂꯥꯜ ꯑꯃꯗꯤ ꯆꯦꯟꯅꯔꯤꯕ ꯈꯨꯗꯤꯡꯃꯛ ꯆꯩꯔꯥꯛ ꯄꯤꯌꯨ꯫ ꯀꯪꯒ꯭ꯔꯦꯁꯅꯁꯨ ꯃꯍꯥꯛꯄꯨ ꯂꯣꯠꯁꯤꯟꯗꯨꯅ ꯊꯝꯒꯅꯨ꯫ ꯃꯤꯌꯥꯝ ꯃꯥꯡꯗ ꯄꯨꯊꯣꯔꯛꯇꯨꯅ ꯁꯔꯦꯟꯗꯔ ꯇꯧꯍꯜꯂꯨ, ꯃꯗꯨꯒꯤ ꯃꯍꯨꯠꯇ ꯏꯔꯥꯡ ꯁꯥꯒꯠꯅꯕ ꯍꯣꯠꯅꯕꯤꯒꯅꯨ ꯍꯥꯏꯈꯤ꯫ ꯋꯥꯀꯠ ꯃꯤꯐꯝ ꯑꯗꯨꯗ ꯄꯣꯂꯤꯇꯤꯛꯁ ꯇꯧꯁꯤ, ꯗ꯭ꯔꯃꯥ ꯇꯧꯒꯨꯝꯁꯤ ꯄꯣꯄꯤꯂꯥꯜ, ꯀꯔꯤꯒꯤ ꯃꯤꯆꯦꯜ ꯑꯣꯏꯔꯤꯕꯅꯣ? ꯃꯔꯥꯜ ꯂꯩꯇ꯭ꯔꯒ ꯀꯔꯤꯒꯤ ꯄꯨꯂꯤꯁ ꯎꯔꯒ ꯂꯣꯠꯂꯤꯕꯅꯣ? ꯄꯣꯄꯤꯂꯥꯜ ꯆꯩꯔꯥꯛ ꯄꯤꯌꯨ ꯍꯥꯏꯅ ꯊꯥꯕ ꯄ꯭ꯂꯦꯀꯥꯔꯗ ꯀꯌꯥꯁꯨ ꯄꯥꯏꯈꯤ꯫ ꯀꯪꯒ꯭ꯔꯦꯁ ꯚꯕꯟ ꯒꯦꯠꯇ ꯂꯥꯟꯗꯥꯔꯝꯂꯦ꯫ ꯀꯪꯒ꯭ꯔꯦꯁ ꯊꯧꯃꯤꯁꯤꯡꯅ ꯋꯥꯀꯠ ꯃꯤꯐꯝ ꯄꯥꯡꯊꯣꯛꯈ꯭ꯔꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCC ꯑꯣꯐꯤꯁꯇ ꯁꯛꯈꯪꯗꯕ ꯃꯤꯑꯣꯏꯁꯤꯡꯅ ꯌꯦꯔꯨꯝ ꯂꯪꯁꯤꯟꯗꯨꯅ ꯂꯥꯟꯗꯥꯔꯝꯂꯦ꯫ ꯊꯧꯑꯣꯡ ꯑꯗꯨ ꯄꯦꯟꯗꯕ ꯐꯣꯡꯗꯣꯛꯇꯨꯅ ꯀꯪꯒ꯭ꯔꯦꯁꯀꯤ ꯊꯧꯃꯤꯁꯤꯡꯅ ꯀꯪꯒ꯭ꯔꯦꯁ ꯚꯕꯟ ꯒꯦꯠꯇ ꯋꯥꯀꯠ ꯃꯤꯐꯝ ꯄꯥꯡꯊꯣꯛꯈ꯭ꯔꯦ꯫ ꯋꯥꯀꯠ ꯃꯤꯐꯝ ꯑꯗꯨꯗ ꯁꯔꯨꯛ ꯌꯥꯔꯤꯕ MPCCꯒꯤ ꯖꯦꯅꯔꯦꯜ ꯁꯦꯀ꯭ꯔꯦꯇꯔꯤ ꯋꯥꯍꯤꯗꯨꯔ ꯔꯍꯃꯟꯅ ꯋꯥꯐꯝ ꯀꯌꯥ ꯊꯝꯂꯗꯨꯅ ꯍꯥꯏ, ꯉꯍꯥꯟ ꯅꯨꯃꯤꯗꯥꯡ ꯄꯨꯡ 10ꯔꯣꯝ ꯇꯥꯔꯛꯄꯗ ꯁꯛꯈꯪꯗꯕ ꯃꯤꯑꯣꯏꯁꯤꯡꯅ ꯏꯝꯐꯥꯜꯒꯤ ꯀꯪꯒ꯭ꯔꯦꯁ ꯚꯕꯟ ꯒꯦꯠ ꯃꯃꯥꯡꯗ ꯃꯩ ꯊꯥꯔꯝꯕꯒꯤ ꯊꯧꯗꯣꯛ ꯂꯩꯈ꯭ꯔꯦ꯫ ꯃꯗꯨꯒꯤ ꯅꯨꯡꯅꯥꯡꯕ ꯀꯣꯛꯇ꯭ꯔꯤꯉꯩꯗ ꯉꯔꯥꯡ ꯅꯨꯡꯊꯤꯜ ꯄꯣꯕꯣꯞꯇ ꯀꯪꯒ꯭ꯔꯦꯁ ꯚꯕꯟ ꯒꯦꯠꯇ ꯁꯛꯈꯪꯗꯕꯁꯤꯡꯅ ꯌꯦꯔꯨꯝꯅ ꯂꯥꯟꯗꯥꯔꯝꯕꯅꯤ꯫ ꯌꯦꯔꯨꯝꯅ ꯂꯥꯟꯗꯥꯔꯝꯕ ꯑꯗꯨ ꯁ꯭ꯋꯤꯐ ꯀꯥꯔ ꯑꯉꯥꯡꯕ ꯑꯃꯗ ꯂꯥꯛꯄ ꯃꯤꯑꯣꯏ ꯑꯅꯤꯅ ꯖꯣꯟꯁꯇꯣꯟ ꯍꯥꯌꯔ ꯁꯦꯀꯦꯟꯗꯔꯤ ꯔꯣꯝꯗ ꯂꯩꯔꯒ ꯆꯠꯊꯔꯝꯕ ꯊꯧꯑꯣꯡꯅꯤ꯫ ꯉꯍꯥꯟ ꯅꯨꯃꯤꯗꯥꯡꯅ ꯃꯩ ꯊꯥꯔꯝꯕ, ꯉꯔꯥꯡꯅ ꯌꯦꯔꯨꯝꯅ ꯂꯥꯟꯗꯥꯔꯝꯕ ꯊꯧꯑꯣꯡ ꯀꯪꯒ꯭ꯔꯦꯁꯅ ꯂꯥꯏꯅ ꯂꯧꯗꯦ꯫ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯋꯦ꯫ ꯑꯁꯤꯒꯨꯝꯕ ꯅꯨꯡꯊꯤꯜ ꯄꯣꯕꯣꯞꯇ ꯐꯥꯎꯕ ꯂꯥꯟꯗꯥꯕ ꯉꯝꯂꯒꯗꯤ ꯀꯪꯒ꯭ꯔꯦꯁ ꯄꯥꯔꯇꯤ ꯀꯔꯝꯅ ꯍꯤꯡꯉꯨ ꯍꯥꯏꯕꯅꯣ ꯍꯥꯏꯅ ꯍꯪꯂꯗꯨꯅ ꯑꯁꯨꯛ ꯆꯥꯎꯕ ꯄꯣꯂꯤꯇꯤꯀꯦꯜ ꯄꯥꯔꯇꯤ ꯑꯃꯗ ꯑꯦꯇꯦꯛ ꯇꯧꯕ ꯉꯝꯕ ꯍꯥꯏꯕꯁꯤ ꯆꯤꯡꯅꯗꯕ ꯉꯝꯗꯦ꯫ ꯀꯅꯥꯅ ꯀꯔꯤ ꯃꯔꯝꯒꯤꯗꯃꯛ ꯇꯧꯔꯝꯕꯅꯣ ꯍꯥꯏꯕ ꯑꯗꯨ ꯂꯩꯉꯥꯛ ꯑꯁꯤꯅ ꯊꯤꯗꯣꯛꯄꯤꯔꯒ ꯆꯞ ꯆꯥꯕ ꯆꯩꯔꯥꯛ ꯐꯪꯍꯜꯂꯨ ꯍꯥꯏꯈꯤ꯫ ꯏꯝꯐꯥꯜ ꯁꯤꯇꯤ ꯍꯥꯏꯕ ꯑꯁꯤ ꯁꯦꯀ꯭ꯌꯨꯔꯤꯇꯤ ꯄꯥꯔꯁꯣꯅꯦꯜꯁꯤꯡꯅ ꯆꯒꯨꯡꯅꯅ ꯂꯩꯔꯤꯕ ꯃꯐꯝꯅꯤ꯫ ꯑꯁꯤꯒꯨꯝꯕ ꯊꯧꯑꯣꯡ ꯑꯁꯤ ꯀꯪꯒ꯭ꯔꯦꯁ ꯈꯛꯇꯗ ꯅꯠꯇꯦ, ꯃꯅꯤꯄꯨꯔ ꯃꯤꯌꯥꯝꯗ ꯑꯦꯇꯦꯛ ꯇꯧꯕꯅꯤ ꯍꯥꯏꯅ ꯂꯧꯋꯦ꯫ ꯀꯪꯒ꯭ꯔꯦꯁ ꯄꯥꯔꯇꯤ ꯑꯁꯤ ꯏꯟꯗꯤꯌꯥꯗ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤ ꯑꯃꯅꯤ꯫ ꯏꯟꯗꯤꯌꯥꯕꯨ ꯅꯤꯡꯈꯥ ꯇꯝꯕ ꯄꯨꯔꯛꯈꯤꯕꯅꯤ꯫ ꯃꯅꯤꯄꯨꯔ ꯉꯁꯤ ꯂꯩꯉꯥꯛ ꯁꯥꯁꯟ ꯇꯧꯗꯨꯅ ꯂꯩꯔꯤꯕ ꯊꯧꯑꯣꯡꯁꯨ ꯂꯥꯛꯈꯤꯕꯅꯤ ꯍꯥꯏꯈꯤ꯫ ꯁꯛꯈꯪꯗꯕꯁꯤꯡꯅ ꯍꯟꯅ ꯍꯟꯅ ꯑꯦꯇꯦꯛ ꯇꯧꯕ ꯑꯁꯤꯗ ꯂꯩꯉꯥꯛꯅ ꯇꯨꯃꯤꯟꯅ ꯌꯦꯡꯗꯨꯅ ꯂꯩꯕꯒꯤ ꯃꯔꯝ ꯀꯔꯤꯒꯤꯅꯣ ꯍꯥꯏꯅꯁꯨ ꯍꯪꯂꯗꯨꯅ ꯊꯧꯑꯣꯡꯁꯤ ꯀꯪꯒ꯭ꯔꯦꯁꯅ ꯄꯦꯟꯗꯦ꯫ ꯂꯩꯉꯥꯛ ꯑꯁꯤꯅ ꯂꯣ ꯑꯦꯟ ꯑꯣꯔꯗꯔ ꯐꯔꯦ ꯍꯥꯏꯔꯤꯕꯅ ꯆꯦꯟꯅꯕꯁꯤꯡ ꯑꯊꯨꯕ ꯃꯇꯝꯗ ꯐꯥꯒꯠꯇꯨꯅ ꯃꯇꯤꯛ ꯆꯥꯕ ꯆꯩꯔꯥꯛ ꯄꯤꯕꯤꯌꯨ ꯍꯥꯏꯈꯤ꯫ ꯇꯔꯀꯤ ꯑꯃꯗꯤ ꯁꯤꯔꯤꯌꯥꯗ ꯊꯣꯛꯈꯤꯕ ꯌꯨꯍꯥ ꯍꯥꯕꯒꯤ ꯊꯧꯗꯣꯛ ꯑꯗꯨꯗ ꯂꯩꯈꯤꯗꯕ ꯃꯤ ꯃꯁꯤꯡ 28,000 ꯍꯦꯟꯈ꯭ꯔꯦ꯫ ꯐꯤꯐꯥ ꯕꯦꯁ ꯄ꯭ꯂꯦꯌꯔ ꯑꯦꯋꯥꯔꯗꯀꯤ ꯂꯝꯖꯦꯜꯗ ꯃꯦꯁꯤ, ꯕꯦꯟꯖꯥꯃꯥ ꯑꯃꯁꯨꯡ ꯑꯦꯝꯕꯥꯄꯦ ꯌꯥꯎꯔꯦ꯫ ꯐꯤꯐꯥ ꯕꯦꯁ ꯄ꯭ꯂꯦꯌꯔ ꯑꯦꯋꯥꯔꯗꯀꯤꯗꯃꯛꯇ ꯑꯥꯔꯖꯦꯟꯇꯤꯅꯥꯒꯤ ꯋꯥꯔꯜ ꯀꯞ ꯋꯤꯅꯤꯡ ꯀꯦꯞꯇꯦꯟ ꯂꯤꯑꯣꯅꯦꯜ ꯃꯦꯁꯤ, ꯐꯤꯐꯥ ꯋꯥꯔꯜ ꯀꯞꯀꯤ ꯒꯣꯜꯗꯟ ꯕꯨꯠ ꯋꯤꯅꯔ ꯐ꯭ꯔꯥꯟꯁꯀꯤ ꯑꯦꯝꯕꯥꯄꯦ ꯑꯃꯁꯨꯡ ꯀꯔꯤꯝ ꯕꯦꯟꯖꯥꯃꯥ ꯐꯤꯐꯥ ꯕꯦꯁ ꯄ꯭ꯂꯦꯌꯔ ꯑꯦꯋꯥꯔꯗꯀꯤꯗꯃꯛ ꯈꯟꯒꯠꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫